ꯂꯥꯛꯂꯤꯕ ꯑꯦꯁꯦꯝꯕ꯭ꯂꯤ ꯃꯤꯐꯝꯗ ꯃꯩꯇꯩꯒꯤ ST꯫ ꯂꯥꯛꯂꯤꯕ ꯑꯦꯁꯦꯝꯕ꯭ꯂꯤ ꯃꯤꯐꯝꯗ ꯃꯩꯇꯩꯒꯤ ST꯫ 2025ꯀꯤ ꯃꯅꯨꯡꯗ ꯃꯩꯇꯩꯕꯨ ST꯫ ꯉꯁꯤ ꯀꯛꯆꯤꯡ ꯗꯤꯁꯇ꯭ꯔꯤꯛꯀꯤ ꯃꯅꯨꯡꯗ ꯂꯩꯕ ꯁꯦꯛꯃꯥꯏꯖꯤꯟ ꯈꯨꯅꯧꯒꯤ ꯕꯖꯥꯔ ꯑꯁꯤꯗ ꯋꯥꯔꯜ ꯃꯩꯇꯩ ꯀꯥꯎꯟꯁꯤꯜꯅ ꯁꯤꯟꯖꯔꯦ ꯍꯥꯏꯔꯒ ꯃꯩꯇꯩꯁꯤꯡꯕꯨ ST ꯐꯪꯅꯅꯕ ꯆꯪꯁꯤꯜꯂꯤꯕ ꯈꯣꯡꯖꯪ ꯑꯁꯤꯗ ꯁꯧꯒꯠꯄꯤꯔꯤꯕ ꯂꯝꯗꯝ ꯑꯁꯤꯒꯤ ꯅꯨꯡꯁꯤꯖꯔꯕ ꯏꯃꯥ ꯏꯕꯦꯜꯁꯤꯡ, ꯏꯆꯦ ꯏꯆꯜ, ꯑꯗꯨꯒ ꯂꯥꯛꯄꯤꯔꯤꯕ ꯑꯣꯖꯥ ꯒꯨꯔꯨ ꯋꯥꯏ ꯄꯨꯝꯅꯃꯛꯄꯨ ꯑꯩꯈꯣꯏ ꯋꯥꯔꯜ ꯃꯩꯇꯩ ꯀꯥꯎꯟꯁꯤꯜꯒꯤ ꯇꯔꯞꯇꯒꯤ ꯏꯀꯥꯏ ꯈꯨꯝꯅꯕ ꯎꯠꯆꯔꯤ꯫ ꯊꯦꯡꯉꯕ ꯃꯇꯝ ꯑꯁꯤꯗ ꯈꯨꯠꯇ ꯃꯩꯔꯥ ꯄꯥꯏꯔꯒ ꯑꯩꯈꯣꯏ ꯃꯩꯇꯩ ꯑꯁꯤ ST ꯆꯟꯒꯗꯕꯅꯤ, ꯁꯤ ꯅꯠꯇꯕ ꯃꯩꯇꯩꯒꯤ ꯇꯨꯡꯒꯤ ꯄꯨꯟꯁꯤ ꯂꯦꯞꯀꯗꯕ ꯎꯄꯥꯏ ꯑꯃ ꯊꯤꯕ ꯃꯇꯝꯗ ST ꯍꯥꯏꯕꯁꯤꯅ ꯁꯣꯏꯗꯅ ꯑꯣꯏꯒꯅꯤ ꯍꯥꯏꯕ ꯋꯥꯈꯜꯂꯣꯟ ꯑꯁꯤ ꯈꯟꯖꯔꯦ ꯍꯥꯏꯔꯒ ꯑꯩꯈꯣꯏ ꯋꯥꯔꯜ ꯃꯩꯇꯩ ꯀꯥꯎꯟꯁꯤꯜꯅ ꯆꯪꯁꯤꯟꯖꯔꯤꯕ ꯈꯣꯡꯖꯪ ꯑꯁꯤꯗ ꯁꯧꯒꯠꯂꯤꯕ ꯈ꯭ꯋꯥꯏꯈꯤꯕꯤ ꯑꯃꯨꯛꯀꯁꯨ ꯍꯟꯅ ꯑꯩꯈꯣꯏ ꯅꯣꯜꯂꯨꯛꯄ ꯐꯣꯡꯗꯣꯛꯆꯔꯤ꯫ ꯃꯌꯥꯝ ꯈꯟꯗꯅ ꯌꯦꯡꯕꯤꯌꯨ꯫ ꯃꯅꯤꯄꯨꯔꯅ ꯏꯟꯗꯤꯌꯥꯗ ꯚꯥꯔꯠ ꯂꯩꯉꯥꯛꯇ ꯇꯤꯟꯈ꯭ꯔꯕ ꯃꯇꯨꯡꯗ ꯑꯩꯈꯣꯏ ꯁꯣꯠꯊꯔꯕ ꯇ꯭ꯔꯥꯏꯕꯁꯤꯡ, ꯌꯦꯜꯍꯧꯃꯩꯁꯤꯡ, ꯃꯁꯥꯒꯤ ꯁꯦꯜ ꯊꯨꯝꯒꯤ ꯐꯤꯕꯝ ꯐꯠꯖꯗꯕ, ꯃꯤꯁꯤꯡ ꯌꯥꯝꯖꯗꯕꯁꯤꯡꯕꯨ ꯑꯆꯧꯕ ꯐꯨꯔꯨꯞꯁꯤꯡꯗꯒꯤ ꯀꯟꯅꯅꯕ ꯍꯥꯏꯗꯨꯅ ꯁꯦꯗꯨꯜꯗ, ꯑꯩꯈꯣꯏ ꯁꯦꯗꯨꯜ ꯇ꯭ꯔꯥꯏꯕꯇ ꯆꯟꯅꯅꯕ ꯈꯣꯡꯊꯥꯡ ꯂꯧꯈꯠꯈꯤꯕ ꯃꯇꯝꯗ ꯃꯅꯤꯄꯨꯔꯗꯤ ꯃꯇꯝꯗꯨꯗ ꯙꯔꯃꯒꯤ ꯑꯣꯏꯕ ꯍꯥꯏꯒꯗ꯭ꯔꯥ, ꯀꯔꯤꯒꯨꯝꯕ ꯈꯣꯡꯊꯥꯡ ꯈꯔꯗꯒꯤ ꯑꯩꯈꯣꯏ ꯁꯦꯗꯨꯜ ꯇ꯭ꯔꯥꯏꯕꯇ ꯑꯩꯈꯣꯏ ꯃꯩꯇꯩꯁꯤ ꯃꯩꯇꯩ ꯇ꯭ꯔꯥꯏꯕ ꯑꯃꯅꯤ꯫ ꯑꯗꯨꯕꯨ ꯁꯦꯗꯨꯜ, ꯏꯟꯗꯤꯌꯥꯟ ꯀꯣꯟꯁꯇꯤꯇ꯭ꯌꯨꯁꯟꯗ ꯄꯤꯔꯤꯕ ꯁꯦꯗꯨꯜ ꯍꯥꯏꯕ ꯑꯩꯈꯣꯏꯗ ꯄꯤꯒꯗꯕ ꯉꯥꯛꯂꯧ ꯑꯗꯨ ꯐꯪꯅꯕ ꯍꯣꯠꯅꯕꯗ ꯑꯩꯈꯣꯏ ꯃꯩꯇꯩꯒꯤ ꯃꯇꯝꯗꯨꯗ ꯂꯧꯍꯧꯗ꯭ꯔꯦ꯫ ꯑꯗꯨꯕꯨ ꯑꯩꯈꯣꯏꯒꯤ ꯂꯩꯃꯤꯟꯅꯔꯤꯕ ꯇ꯭ꯔꯥꯏꯕꯦꯜꯁꯤꯡꯗꯤ ꯃꯈꯣꯏꯗꯤ ꯍꯥꯏꯔꯤꯕ ꯁꯦꯗꯨꯜ ꯇ꯭ꯔꯥꯏꯕꯁꯤꯗ ꯃꯈꯣꯏ ꯆꯟꯈ꯭ꯔꯦ꯫ ꯅꯤꯡꯈꯥ ꯇꯝꯂꯕ ꯃꯇꯨꯡꯗ 1971ꯗꯒꯤ ꯉꯁꯤ ꯐꯥꯎꯕꯗ ꯃꯣꯏ ꯆꯍꯤ 71, 72ꯁꯦ ꯃꯁꯤꯒꯤ ꯂꯩꯉꯥꯛꯀꯤ ꯀꯟꯁꯇꯤꯇ꯭ꯌꯨꯁꯟꯒꯤ ꯈꯨꯗꯣꯡꯆꯥꯕꯁꯦ ꯐꯪꯗꯅ ꯃꯈꯣꯏ ꯉꯁꯤꯗꯤ ꯑꯁꯨꯛꯀꯤ ꯃꯇꯤꯛ ꯗꯤꯕꯂꯞ ꯇꯧꯈ꯭ꯔꯦ꯫ ꯑꯩꯈꯣꯏꯒꯤꯗꯤ ꯀꯗꯥꯏ? ꯑꯩꯈꯣꯏꯒꯤ ꯂꯝ 10% ꯈꯛꯇ ꯉꯥꯏꯕ ꯂꯝ ꯑꯁꯤ ꯑꯩꯈꯣꯏ ꯉꯥꯛꯂꯧ ꯄꯤꯗꯕ ꯃꯔꯝꯗꯨꯅ ꯑꯩꯈꯣꯏ ꯉꯁꯤꯃꯛ ꯃꯗꯨ 3, 4ꯗ ꯍꯟꯊꯔꯛꯑꯦ꯫ ꯇꯁꯦꯡꯅꯃꯛ ꯚꯥꯔꯠ ꯁꯪꯕꯤꯙꯥꯟꯁꯦ ꯑꯩꯈꯣꯏꯅ ꯃꯅꯤꯄꯨꯔꯅ ꯚꯥꯔꯠꯇ ꯍꯦꯛ ꯇꯤꯜꯂꯛꯄ ꯚꯥꯔꯠ ꯌꯨꯅꯤꯌꯟ, ꯏꯟꯗꯤꯌꯥꯟ ꯌꯨꯅꯤꯌꯟ ꯁꯦꯝꯈꯤꯕꯁꯤ ꯏꯪ ꯁꯣꯛ 1951ꯗ ꯃꯁꯤ ꯁꯪꯕꯤꯙꯥꯟꯁꯤ ꯐꯣꯡꯈ꯭ꯔꯦ꯫ ꯑꯗꯨꯅ ꯁꯪꯕꯤꯙꯥꯟꯁꯤ ꯚꯥꯔꯠꯇ ꯇꯤꯜꯂꯛꯄ ꯃꯇꯝꯗ ꯃꯤꯁꯤ ꯕꯪꯒꯥꯂꯤ, ꯃꯨꯁꯂꯤꯝ, ꯑꯗꯨ ꯄꯟꯖꯥꯕꯤ, ꯕꯤꯍꯥꯔꯤ, ꯍꯥꯏꯗꯤ ꯏꯄꯥꯛꯀꯨꯝꯂꯕ ꯑꯉꯛꯄ ꯌꯥꯝꯕ ꯃꯌꯥꯝ ꯑꯃꯁꯨ ꯌꯥꯎꯏ ꯏꯟꯗꯤꯌꯥꯁꯤꯗ ꯄꯨꯂꯞ꯫ ꯑꯗꯨꯒ ꯈ꯭ꯋꯥꯏꯗꯒꯤ ꯌꯥꯝꯗꯕꯗ ꯌꯥꯝ ꯄꯤꯛꯄ ꯐꯨꯔꯨꯞꯇ ꯃꯩꯇꯩ, ꯅꯥꯒꯥ, ꯁꯨꯃꯥꯏꯅ ꯇꯧꯕ ꯑꯇꯣꯞꯄ ꯀꯌꯥ ꯑꯃꯁꯨ ꯌꯥꯎꯋꯦꯕ꯫ ꯑꯗꯨꯅ ꯀꯔꯤꯒꯨꯝꯕ ꯍꯥꯏꯔꯤꯕ ꯐꯨꯔꯨꯞꯁꯤꯡ ꯑꯁꯦ ꯑꯄꯤꯛꯄꯒ ꯑꯆꯧꯕꯒꯁꯦ ꯄꯨꯂꯞ ꯂꯩꯃꯤꯟꯅꯕ ꯃꯇꯝꯗ ꯑꯩꯈꯣꯏ ꯐꯨꯔꯨꯞ ꯑꯄꯤꯛꯄ ꯐꯨꯔꯨꯞꯁꯤꯡꯁꯦ ꯃꯁꯤ ꯑꯆꯧꯕꯅ ꯌꯣꯠꯁꯤꯟꯈꯤꯅꯤ, ꯁꯣꯏꯗꯅ ꯃꯥꯡꯈꯤꯅꯤ ꯍꯥꯏꯕꯒꯤ ꯃꯤꯠꯌꯦꯡꯁꯤꯗ ꯑꯄꯤꯛꯄ ꯐꯨꯔꯨꯞꯁꯤꯡꯁꯤꯕꯨ ꯀꯟꯕꯤꯅꯕ ꯃꯥꯒꯤ ꯚꯥꯔꯠ ꯁꯪꯕꯤꯙꯥꯟꯗ ꯑꯥꯔꯇꯤꯀꯜ ꯑꯃꯈꯛ ꯃꯥꯅ ꯊꯝꯂꯝꯃꯤ, 342 ꯀ꯭ꯂꯣꯖ 1, ꯃꯌꯥꯝꯅ ꯁꯦꯗꯨꯜ ꯇ꯭ꯔꯥꯏꯕꯀꯤ ꯑꯥꯔꯇꯤꯀꯜ ꯍꯥꯏꯅ ꯈꯪꯅꯕ ꯑꯃꯈꯛ ꯊꯝꯕꯤꯔꯤꯌꯦ꯫ ꯑꯗꯨꯅ ꯅꯥꯒꯥꯗꯤ ꯃꯇꯝꯗꯨꯗꯒꯤ 1941ꯗꯒꯤ ꯍꯧꯅ ꯆꯪꯍꯧꯔꯕꯅꯤꯅ ꯃꯣꯏꯗꯤ ꯉꯁꯤꯗꯤ ꯃꯉꯥꯜ ꯐꯪꯈ꯭ꯔꯦ, IAS ꯀꯌꯥ ꯄꯨꯊꯣꯛꯈ꯭ꯔꯦ, ꯐꯤꯕꯝ ꯐꯒꯠꯈ꯭ꯔꯦ꯫ ꯑꯗꯨꯒ ꯑꯃꯨꯛ ꯑꯩꯈꯣꯏꯒꯤ ꯃꯤꯇꯩꯗꯤ ꯆꯪꯐꯝ ꯊꯣꯛꯄꯗ ꯑꯩꯈꯣꯏꯁꯤ ꯆꯪꯍꯧꯗ꯭ꯔꯕꯅꯦꯕ꯫ ꯃꯇꯝꯗꯨꯗ ꯆꯪꯉꯨ ꯆꯪꯉꯨ ꯍꯥꯏ ꯍꯥꯏꯅ ꯁꯦꯟꯇ꯭ꯔꯦꯜ ꯒꯣꯔꯃꯦꯟꯒꯤ ꯗꯤꯜꯂꯤꯒꯤ ꯃꯔꯥꯜ ꯅꯠꯇꯦꯀꯣ, ꯆꯪꯉꯨ ꯆꯪꯉꯨ ꯍꯥꯏ ꯍꯥꯏꯅ ꯀꯔꯤꯒꯨꯝꯕ ꯑꯔꯥꯟꯕ ꯋꯥꯈꯜ ꯈꯔ ꯂꯩꯕꯗꯒꯤ ꯑꯩꯈꯣꯏ ꯃꯇꯝꯗꯨꯒꯤ ꯃꯅꯤꯄꯨꯔꯒꯤ ꯂꯩꯉꯥꯛ ꯅꯠꯇ꯭ꯔꯒ ꯑꯩꯈꯣꯏꯒꯤ ꯂꯥꯏꯔꯤꯛ ꯂꯥꯏꯁꯨ ꯍꯩꯔꯕ, ꯍꯩꯁꯤꯡꯂꯕ, ꯑꯩꯈꯣꯏꯒꯤ ꯃꯥꯡꯖꯤꯟ ꯊꯥꯔꯤꯕ ꯀꯥꯡꯕꯨ ꯈꯔꯅ ꯑꯩꯈꯣꯏꯁꯦ ꯃꯁꯤ ꯂꯧꯖꯔꯣꯏꯅ ꯂꯧꯈꯤꯗꯕꯅꯦꯕ꯫ ꯑꯗꯨꯃꯥꯏꯅ ꯇꯧꯗꯅ ꯆꯍꯤ 73ꯁꯦ ꯂꯧꯗꯅ ꯂꯥꯛꯄꯗꯒꯤꯗꯤ ꯑꯩꯈꯣꯏꯁꯦ ꯉꯁꯤ ꯑꯗꯨꯛꯀꯤ ꯃꯇꯤꯛ ꯐꯤꯕꯝ ꯁꯣꯊꯔꯦ꯫ ꯑꯗꯨꯅ ꯍꯧꯖꯤꯛ ꯑꯩꯈꯣꯏꯅ ꯃꯤꯁꯤꯡ ꯍꯦꯟꯒꯠꯄꯒꯤ ꯆꯥꯡ ꯍꯣꯠꯄ ꯃꯇꯝꯗ ꯇꯣꯇꯦꯜ ꯐꯔꯇꯤꯂꯤꯇꯤ ꯔꯦꯠ ꯍꯥꯏꯅ ꯑꯃ ꯂꯩꯌꯦ꯫ ꯇꯣꯇꯦꯜ ꯐꯔꯇꯤꯂꯤꯇꯤ ꯔꯦꯠꯁꯤꯅ 2.22ꯗꯒꯤ ꯍꯟꯊꯔꯕ, ꯑꯗꯨ ꯑꯣꯏꯇꯥꯔꯗꯤ ꯃꯗꯨꯒꯤ ꯐꯨꯔꯨꯞꯇꯣ, ꯃꯗꯨ ꯆꯍꯤ 25, 30ꯒꯤ ꯃꯅꯨꯡꯗ ꯐꯨꯔꯨꯞꯇꯣ ꯃꯨꯠꯈꯤꯅꯤ ꯍꯥꯏꯕꯅꯦꯕ꯫ ꯅꯥꯒꯥꯒꯤꯗꯤ 2.3ꯒ ꯇꯧꯗꯅ ꯋꯥꯡꯈꯠꯅ ꯂꯩꯌꯦꯕ꯫ ꯑꯗꯨꯒ ꯃꯨꯁꯂꯤꯝ ꯑꯃꯁꯨꯡ ꯀꯨꯀꯤꯒꯤꯗꯤ 2ꯗꯤ ꯂꯥꯏꯔꯗꯅ ꯃꯣꯏꯗꯤ 4, 5, 6ꯇ ꯋꯥꯡꯅ ꯂꯣꯏ ꯂꯩꯌꯦꯕ꯫ ꯁꯤꯅꯤꯀꯣ꯫ ꯀꯨꯀꯤꯁꯤꯡꯗꯤ ꯃꯣꯏꯅ ꯄꯣꯛꯆꯕ ꯃꯆꯥꯗ ꯅꯠꯇꯅ ꯃ꯭ꯌꯥꯟꯃꯥꯔꯗꯒꯤ ꯀꯩꯗꯤ ꯆꯪꯉꯛꯄꯁꯨ ꯃꯌꯥꯝ ꯌꯥꯎꯕ ꯌꯥꯏꯌꯦꯕ꯫ ꯑꯗꯨꯒ ꯃꯤꯇꯩꯒꯤꯗꯤ 1.77ꯗ ꯂꯩꯔꯦ ꯍꯧꯖꯤꯛꯁꯦ꯫ ꯑꯗꯨꯅ ꯍꯧꯖꯤꯛ ꯉꯔꯥꯡꯒꯤ ꯈꯕꯔꯗ ꯑꯁꯥꯝꯒꯤ ꯆꯤꯐ ꯃꯤꯅꯤꯁꯇꯔ ꯍꯦꯃꯟꯇ ꯕꯤꯁ꯭ꯋ ꯁꯔꯃꯅ ꯈꯕꯔꯗ ꯐꯖꯅ ꯏꯈꯤꯕꯅꯤ, ꯃꯅꯤꯄꯨꯔꯗ ꯂꯩꯕ ꯃꯤꯇꯩꯁꯦ ꯃꯁꯤ ꯃꯨꯠꯂꯝꯗꯥꯏꯒꯤ ꯑꯔꯣꯏꯕ ꯇꯥꯡꯀꯛ ꯌꯧꯔꯦꯅ ꯐꯖꯅ ꯏꯈꯤꯕꯅꯤꯀꯣ ꯉꯁꯤ ꯈꯕꯔꯗ꯫ ꯑꯩ ꯉꯁꯤ ꯈꯕꯔꯗꯣ ꯀꯇꯤꯡ ꯇꯧꯔꯒ ꯑꯩ ꯊꯝꯂꯝꯃꯤ꯫ ꯑꯇꯩ ꯂꯧꯕꯤꯔꯛꯑꯕꯅꯤꯀꯣ꯫ ꯑꯗꯨꯅ ꯑꯩꯈꯣꯏꯅ ꯑꯣꯅꯔꯦꯕꯜ ꯆꯤꯐ ꯃꯤꯅꯤꯁꯇꯔ ꯍꯥꯏꯁꯦ, ꯑꯩꯈꯣꯏ ꯊꯦꯡꯈ꯭ꯔꯦ, ꯆꯍꯤ 70 ꯍꯧꯈ꯭ꯔꯦ꯫ ꯍꯧꯈ꯭ꯔꯕꯁꯨ ꯍꯧꯅ ꯉꯁꯤ ꯑꯩꯈꯣꯏꯁꯦ ꯁꯦꯗꯨꯜ ꯇ꯭ꯔꯥꯏꯕꯇ ꯆꯟꯍꯟꯗꯦ꯫ ꯁꯦꯗꯨꯜ ꯇ꯭ꯔꯥꯏꯕꯇ ꯆꯜꯂꯀꯥꯟꯗ ꯄꯤꯗꯣꯔꯤꯕ ꯄ꯭ꯔꯣꯇꯦꯛꯁꯟ ꯑꯩꯈꯣꯏꯗ ꯉꯥꯛꯍꯧꯁꯦ ꯀꯩꯅꯣꯕꯨ, ꯑꯩꯈꯣꯏꯒꯤ ꯂꯝꯁꯦ ꯃꯁꯤ ꯃꯄꯥꯟ ꯂꯝꯒꯤ ꯃꯤꯇꯣꯞꯅ ꯑꯩꯈꯣꯏꯗ ꯂꯝꯁꯦ ꯂꯧꯕ ꯌꯥꯔꯣꯏꯕ꯫ ꯀꯅꯥꯒꯨꯝꯕ ꯃꯄꯥꯟ ꯂꯝꯒꯤ ꯃꯤ ꯑꯃꯅ ꯁ꯭ꯋꯥꯏꯗ ꯀꯔꯕꯥꯔ ꯇꯧꯅ ꯍꯤꯡꯒꯦ ꯍꯥꯏꯔꯒꯁꯨ ꯚꯔꯥꯗ ꯂꯧꯕ ꯇꯥꯕ, ꯂꯝ ꯂꯧꯕ ꯌꯥꯔꯣꯏ꯫ ꯁꯤꯃ ꯂꯝꯁꯤꯃ ꯀꯜꯂꯦꯀꯣ꯫ ꯑꯗꯩ ꯑꯃꯨꯛ ꯑꯩꯈꯣꯏꯒꯤ ꯚꯣꯠꯁꯦ ꯂꯦꯞꯄꯛꯄ ꯃꯇꯝꯗ ꯁꯦ ꯍꯧꯖꯤꯛ ꯖꯤꯔꯤꯁꯤ ꯃꯄꯥꯟ ꯂꯝꯒꯤ ꯆꯪꯉꯛꯄ ꯃꯤꯅ ꯄꯤꯛ ꯊꯟꯈ꯭ꯔꯦ, ꯃꯄꯥꯟ ꯂꯝꯒꯤ ꯆꯪꯉꯛꯄ ꯃꯤꯅ ꯍꯦꯟꯈꯤꯗꯅ ꯖꯤꯔꯤꯁꯤ ꯃꯄꯥꯟ ꯂꯝꯒꯤ ꯃꯤꯅ MLA ꯑꯣꯏꯈ꯭ꯔꯦꯗꯅꯀꯣ꯫ ꯁꯦ ꯃꯤ ꯑꯃꯅ ꯁꯠ ꯂꯥꯛꯑ ꯂꯩꯕ ꯃꯇꯝꯗ ꯃꯗꯨ ꯃꯔꯋꯥꯔꯤꯅꯤ, ꯄꯟꯖꯥꯕꯤꯅꯤ, ꯕꯦꯡꯒꯣꯂꯤꯅꯤ ꯍꯥꯏꯕ ꯌꯥꯗꯦ꯫ ꯑꯩꯈꯣꯏꯒꯤ ꯚꯣꯇꯔ ꯂꯤꯁꯇ ꯌꯥꯎꯔꯕ, ꯑꯗꯨꯒ ꯃꯥꯅ ꯁꯤꯗ ꯂꯝ ꯂꯩꯖꯔꯕ, ꯑꯗꯨ ꯑꯣꯏꯇꯥꯔꯗꯤ ꯃꯥꯁꯦ ꯚꯣꯠ ꯂꯦꯞꯄ ꯑꯗꯨꯝ ꯌꯥꯏꯌꯦꯕ꯫ ꯈꯣꯡꯖꯣꯝ ꯕꯖꯥꯔꯗ ꯂꯩꯔꯤꯕ ꯃꯔꯋꯥꯔꯤꯒꯁꯦ ꯅꯣꯡꯃ ꯚꯣꯠ ꯂꯦꯞꯄꯒꯅ ꯊꯥꯡꯃꯩꯕꯟ ꯀꯦꯟꯗ꯭ꯔ ꯀꯔꯤ ꯀꯔꯥꯁꯦ ꯃꯣꯏꯅ ꯂꯣꯏ ꯄꯥꯏꯕ ꯇꯥꯟꯖꯥ ꯑꯃ ꯂꯥꯛꯇꯣꯏꯅꯤꯀꯣ꯫ ꯑꯗꯨꯅ ꯁꯨꯃꯥꯏꯅ ꯇꯧꯗꯅ ꯀꯔꯤꯒꯨꯝꯕ ꯑꯩꯈꯣꯏꯁꯤꯅ ꯁꯦꯗꯨꯜ ꯇ꯭ꯔꯥꯏꯕꯇ ꯆꯤꯡꯉꯕ, ꯑꯗꯨ ꯑꯣꯏꯔꯒꯗꯤ ꯑꯩꯈꯣꯏꯒꯤ ꯀꯦꯟꯗ꯭ꯔꯁꯤꯡꯁꯦ ꯃꯁꯤ ꯃꯄꯥꯟ ꯂꯝꯗꯒꯤ ꯆꯪꯉꯛꯄ ꯃꯤꯁꯤꯡꯁꯤꯅ ꯚꯣꯠ ꯂꯦꯞꯄ ꯌꯥꯔꯣꯏ꯫ ꯑꯗꯣ ꯖꯤꯔꯤꯗ ꯃꯄꯥꯟ ꯂꯝꯒꯤ ꯃꯤ ꯑꯃꯅ, ꯕꯪꯒꯥꯂꯤ ꯃꯨꯁꯂꯤꯝ ꯑꯃꯅ, ꯕꯪꯒꯥꯂꯤ ꯑꯃ ꯆꯪꯉꯒ ꯚꯣꯠ ꯂꯦꯞꯄ ꯀꯥꯔꯤꯁꯦ, ꯖꯤꯔꯤꯁꯦ ꯃꯤꯇꯩ ꯅꯠꯇꯅ, ꯅꯠꯇ꯭ꯔꯒ ꯑꯩꯈꯣꯏꯒꯤ ꯍꯥꯟꯅ ꯁ꯭ꯋꯥꯏ ꯂꯩꯖꯔꯝꯕ ꯅꯠꯇꯅ ꯑꯇꯣꯞꯄ ꯃꯄꯥꯟ ꯂꯝꯗꯒꯤ ꯆꯪꯉꯛꯄ ꯃꯤꯅ ꯚꯣꯠ ꯂꯦꯞꯄꯁꯤ ꯌꯥꯔꯣꯏꯕ꯫ ꯗ ꯍꯥꯏꯖꯕꯒꯤ ꯑꯗꯨꯝꯕ ꯑꯩꯈꯣꯏ ꯈꯣꯜꯂꯥꯎ ꯑꯃꯅꯤ꯫ ꯑꯗꯨꯅ ꯃꯈꯥ ꯇꯥꯕ ꯁꯤꯜꯂꯝꯗꯅꯕ ꯑꯩꯅ ꯃꯔꯨꯞ ꯙꯤꯔꯦꯟꯗ ꯑꯃꯨꯛ ꯁꯤꯟꯅꯖꯒꯦ꯫ Thank you all.